ꯑꯃꯃꯝ ꯌꯥꯎꯕꯤꯔꯛꯑꯣ ꯍꯥꯏꯅ ꯃꯣꯏꯒꯤ ꯍꯥꯏꯕꯗꯣ ꯍꯧꯖꯤꯛꯁꯦ ꯂꯩꯔꯛꯄꯅꯦꯕ ꯁꯦ꯫ ꯑꯃ ꯅꯍꯥꯟꯒꯤ ꯑꯩꯈꯣꯏ ꯑꯩ ꯏꯆꯟꯅꯨꯄꯤꯒꯤ ꯕ꯭ꯂꯦꯛ ꯀꯂꯔꯒꯤꯗꯣ ꯑꯩ ꯏꯅꯥꯎꯅꯨꯄꯤꯁꯤꯅ ꯄꯥꯝꯕꯅ ꯂꯣꯏꯈ꯭ꯔꯕ꯫ ꯍꯥꯎꯕ꯭ꯔꯥ ꯄꯔꯨ? ꯍꯥꯎꯔ ꯃꯥꯜꯂꯦ꯫ ꯐꯥꯔꯁꯇꯗꯤ ꯍꯥꯎꯇꯦ ꯍꯥꯏꯔꯝꯃꯒ ꯍꯥꯎꯈ꯭ꯔꯦꯅꯦ ꯃꯥ꯫ ꯑꯥꯏꯁ ꯀ꯭ꯔꯤꯝ ꯅꯠꯇꯦ ꯁꯦ꯫ नहीं टेस्टी है? ꯍꯥꯏ ꯃꯌꯥꯝ, ꯑꯩꯈꯣꯏꯒꯤ ꯃꯌꯥꯝ ꯕ꯭ꯔꯦꯛꯐꯥꯁꯅꯤ꯫ ꯊꯕꯛ ꯍꯧꯖꯤꯛ ꯂꯣꯏꯁꯤꯜꯂꯛꯄꯗ ꯉꯥꯏꯔꯤ꯫ ꯍꯧꯖꯤꯛ ꯁꯣꯝꯗ ꯆꯥꯏꯕꯝꯕ ꯃꯌꯥꯝꯗꯣ ꯍꯧꯖꯤꯛ ꯐꯃꯨꯡꯁꯤꯗ ꯂꯣꯏꯅ ꯊꯥꯡꯒꯠꯂꯦ꯫ ꯐꯃꯨꯡ ꯀꯥꯏꯅꯦ, ꯐꯃꯨꯡꯁꯨ ꯅꯠꯇꯕꯗ ꯐꯝꯁꯤꯗ ꯂꯣꯏ ꯊꯥꯡꯒꯠꯂꯦ꯫ ꯃꯥꯏ ꯃꯥꯏ ꯈꯟꯗꯣꯛꯑꯒ ꯑꯃꯨꯛꯀ ꯑꯃꯨꯛ ꯄꯦꯛ ꯇꯧꯗꯣꯏꯁꯦ꯫ ꯅꯍꯥꯟ ꯄꯦꯛ ꯇꯧꯈꯤꯕꯗꯣ ꯑꯗꯨꯝ ꯑꯗꯨꯗꯒꯤ ꯑꯃꯨꯛ ꯈꯔ ꯈꯔ ꯂꯧꯊꯣꯛꯄꯁꯨ ꯌꯥꯎꯈ꯭ꯔꯦꯕ꯫ ꯑꯗꯨꯅ ꯑꯃꯨꯛꯀ ꯑꯃꯨꯛ ꯑꯩꯈꯣꯏꯒꯤ ꯐꯤꯔꯣꯟꯁꯤꯡꯁꯦ ꯁꯣꯝꯗ ꯑꯩꯅ ꯊꯨꯞꯄ ꯊꯨꯞꯄ ꯊꯝꯕꯁꯤꯡꯁꯦ ꯑꯁꯤꯒꯗ ꯑꯃꯨꯛ ꯍꯥꯞꯇꯣꯏꯅꯦ꯫ ꯑꯗꯣ ꯍꯧꯖꯤꯛꯁꯦ ꯃꯣꯏ ꯑꯅꯤꯁꯦ ꯃꯁꯝ ꯀꯛꯑꯒ ꯍꯜꯂꯛꯄꯗ ꯉꯥꯏꯔꯦꯕ꯫ ꯑꯗꯨꯒ ꯑꯩꯈꯣꯏ ꯍꯧꯖꯤꯛ ꯕ꯭ꯔꯦꯛꯐꯥꯁ ꯇꯧꯗꯣꯏꯅꯤ ꯃꯌꯥꯝ꯫ ꯆꯥꯗꯤ ꯊꯛꯅꯤꯡꯉꯦ, ꯁꯪꯒꯣꯝ ꯂꯩꯇꯦ꯫ ꯁꯪꯒꯣꯝ ꯂꯩꯕ ꯁꯪꯒꯣꯝꯗꯣ ꯀꯩꯅꯣ ꯑꯣꯜꯂꯝꯃꯦ, ꯑꯩꯈꯣꯏꯒꯤ ꯄꯣꯛꯈꯥꯏꯔꯝꯃꯦ ꯁꯪꯒꯣꯝꯗꯣ, ꯑꯗꯨꯅ ꯆꯥ ꯊꯛꯇ꯭ꯔꯦ꯫ ꯑꯗꯨꯅ ꯁꯤ ꯍꯧꯖꯤꯛ ꯆꯥꯔꯅꯤ꯫ ꯍꯥ, ꯆꯥꯁꯣ꯫ ꯑꯩꯈꯣꯏ ꯔꯣꯗꯀꯁꯦ ꯍꯥꯞꯇ꯭ꯔꯤꯅꯦ, ꯚꯤꯗꯤꯑꯣꯁꯤꯗ ꯎꯏꯅꯦ ꯃꯅꯤꯡꯗ ꯔꯣꯗ, ꯑꯩꯈꯣꯏ ꯏꯁꯤꯡ ꯁꯥꯅꯕ ꯍꯤꯇꯔꯁꯦ꯫ ꯁꯥꯕꯅ ꯀꯩꯅꯣ ꯈꯪꯗꯦꯕꯣ, ꯉꯔꯥꯡ ꯅꯣꯡ ꯆꯨꯈ꯭ꯔꯁꯨꯅꯦ ꯈꯨꯠꯁꯥ ꯂꯛꯁꯥ ꯑꯃꯅꯤ꯫ ꯑꯗꯣ ꯆꯥꯏꯕꯁꯤꯡꯁꯦ ꯂꯣꯏꯗꯤ ꯂꯣꯏꯁꯤꯜꯂꯦ꯫ ꯍꯧꯖꯤꯛ ꯍꯌꯦꯡ ꯆꯠꯇꯣꯏꯅꯤꯅ ꯄꯨꯔꯥ ꯄꯦꯛ ꯇꯧꯔꯅꯤ꯫ ꯑꯗꯨꯒ ꯇꯤꯚꯤꯁꯤꯁꯨ ꯂꯧꯊꯣꯛꯑꯒ ꯇꯤꯚꯤ ꯑꯃꯨꯛ ꯄꯦꯛ ꯇꯧꯔꯅꯤ꯫ ꯑꯗꯣ ꯍꯧꯖꯤꯛꯁꯦ ꯆꯥꯈꯤꯒꯦ, ꯏꯁꯤꯡꯁꯨ ꯈꯔ ꯑꯃꯟ ꯂꯣꯏꯔꯕ꯫ ꯑꯩꯈꯣꯏ ꯕ꯭ꯔꯦꯛꯐꯥꯁꯁꯦ ꯉꯔꯥꯡꯒꯤ ꯀꯦꯛꯇꯨꯅꯤꯁꯦ꯫ ꯇꯪꯈꯥꯏ ꯑꯃ ꯂꯩꯍꯧꯕꯗꯣ, ꯇꯪꯈꯥꯏ ꯑꯃꯗꯤ ꯑꯩ ꯐ꯭ꯔꯦꯟꯗ ꯄꯤꯈ꯭ꯔꯦꯅ, ꯇꯪꯈꯥꯏ ꯑꯃ ꯁꯤꯁꯦ ꯑꯩꯈꯣꯏ ꯍꯧꯖꯤꯛ ꯆꯥꯔꯤꯅꯤ꯫ ꯆꯥꯗꯣꯏꯅꯤ ꯍꯧꯖꯤꯛ꯫ ꯄꯔꯨ, ꯕꯣꯕꯣꯛ ꯀꯔꯤ ꯄꯨꯔꯛꯇꯣꯏꯅꯣ ꯅꯪꯒꯤ? ꯍꯥ? ꯀꯔꯤ ꯄꯣꯠ? ꯕꯔꯥ ꯏꯟꯗꯖꯣꯏ꯫ ꯀꯦꯛ ꯆꯥꯔꯣ ꯅꯪ꯫ ꯅꯪ ꯁꯨꯝ ꯑꯗꯨꯇ ꯃꯆꯥ ꯂꯩꯔ꯫ ꯑꯗꯩꯗꯤ ꯍꯧꯖꯤꯛ ꯑꯁꯤꯅ ꯑꯃꯨꯛ ꯃꯤꯃꯤ ꯊꯣꯡꯕ꯫ अब खा लूं? सबर। थोड़ा रुको। ꯁꯦ, ꯆꯥꯊꯣꯛ, ꯑꯗꯨ ꯆꯥꯡ ꯆꯥꯊꯣꯛ, ꯑꯗꯨ ꯑꯣꯏꯗꯤ ꯃꯤꯃꯤ ꯐꯪꯗꯣꯏꯅꯤ, ꯅꯠꯇ꯭ꯔꯗꯤ ꯐꯪꯉꯣꯏ꯫ ꯐꯃꯨꯡꯗꯒꯤ꯫ ꯄꯥꯏꯌꯨ ꯌꯦꯡꯉꯨ, ꯃꯄꯥꯅ ꯁꯤꯗꯤ ꯏꯟꯒꯦ ꯍꯥꯏ ꯌꯥꯗꯦ ꯌꯦꯡꯉꯨ꯫ ꯃꯥꯒꯤ ꯇꯣꯉꯥꯟꯅ ꯄꯤꯌꯨ ꯍꯥꯏꯅꯦ꯫ ꯆꯥꯛ ꯆꯥꯔꯝꯃꯗꯤ꯫ ꯆꯥꯛ ꯑꯣꯏꯗꯤ ꯏꯜꯂꯨ ꯏꯜꯂꯨ ꯍꯥꯏꯒꯗꯕ꯫ ꯆꯥꯁꯤ꯫ ꯃꯈꯥ ꯇꯥꯗꯅꯕ꯫ ꯕꯥꯕꯨ꯫ ꯏꯁ, ꯕꯥꯕꯨ ꯀꯩꯅꯣ? ꯅꯪ ꯕꯥꯕꯨꯔꯣ? ꯕꯥꯕꯨ ꯀꯅꯥꯅꯣ? ꯇꯥꯗꯅꯕ ꯍꯥꯏꯗꯣ ꯅꯣꯟꯊꯈꯤꯗꯅ ꯃꯃꯥꯏ ꯊꯦꯡꯈꯤꯗꯣꯔꯦ ꯆꯥꯃ꯫ ꯕꯥꯕꯨ ꯀꯅꯥꯅꯣ? ꯁꯤ ꯀꯅꯥꯅꯣ? ꯕꯥꯕꯨ꯫ ꯑꯩꯈꯣꯏꯒꯤ ꯕ꯭ꯔꯦꯛꯐꯥꯁ ꯇꯧꯕ ꯂꯣꯏꯔꯒ ꯐꯤꯁꯦ ꯑꯩꯅꯅꯦ, ꯁꯤ ꯐꯤ ꯄꯣꯔꯗꯥꯒꯁꯤꯗꯤ ꯑꯩꯅ ꯉꯔꯥꯡꯗꯩ ꯁꯨꯅ, ꯉꯔꯥꯡꯗꯩ ꯅꯠꯇꯦꯗ, ꯉꯔꯥꯡꯗꯩ ꯇꯤꯡꯉꯝꯃꯕꯅꯤꯅ ꯉꯁꯤ ꯉꯟꯇꯥꯅ ꯁꯨꯈ꯭ꯔꯦꯕ꯫ ꯑꯗꯨꯒ ꯍꯧꯖꯤꯛ ꯑꯃꯨꯛ ꯁꯣꯅꯨ ꯄꯔꯨꯅ ꯃꯁꯝ ꯀꯛꯎꯕꯩ ꯐꯤꯔꯣꯟꯒ ꯑꯗꯩ ꯄꯣꯔꯗꯥ ꯈꯔꯒ ꯂꯥꯏꯒꯤ ꯄꯣꯔꯗꯥꯅꯤ꯫ ꯑꯁꯤꯁꯦ ꯍꯧꯖꯤꯛ ꯑꯩ ꯁꯨꯗꯣꯛꯑꯦ꯫ ꯍꯧꯖꯤꯛ ꯃꯈꯣꯏ ꯃꯄꯥꯗ ꯑꯩꯅ ꯃꯊꯛꯇ ꯈꯔ ꯐꯧꯕꯤꯔꯨꯔꯣ ꯍꯥꯏꯕ꯫ ꯍꯣꯏ, ꯇꯤꯚꯤ ꯊꯥꯔ ꯅꯪ ꯃꯣꯕꯥꯏꯜ ꯁꯥꯟꯅ ꯂꯩ ꯀꯩꯒꯤꯅꯣ? ꯐꯨꯔ ꯅꯪ ꯍꯧꯖꯤꯛ? ꯗꯗꯥꯒ ꯄꯨꯟ ꯄꯨꯟꯅ ꯌꯦꯡꯃꯤꯟꯅꯗꯅ꯫ ꯃꯌꯥꯝꯕꯅ ꯔꯤꯃꯣꯠ ꯄꯥꯏꯈ꯭ꯔꯦ ꯍꯥꯏꯅ ꯃꯥ ꯃꯣꯕꯥꯏꯜ ꯌꯦꯡꯉꯤꯅꯦ ꯍꯥꯏꯅꯦ ꯁꯤꯕꯣ꯫ ꯑꯗꯩꯗꯤ ꯑꯗꯣ ꯍꯧꯖꯤꯛ ꯃꯌꯥꯝ ꯐꯤ ꯁꯨ ꯂꯣꯏꯔꯕ ꯃꯇꯨꯡꯗꯅꯦ, ꯑꯩ ꯐꯤꯁꯦ ꯈꯔ ꯈꯔ ꯆꯣꯠꯂꯦ꯫ ꯆꯣꯠꯂꯤꯉꯩꯗꯁꯨ ꯂꯥꯏꯒꯤ ꯀꯣꯜ ꯂꯤꯛꯁꯤꯁꯨ ꯑꯃꯨꯛ ꯐꯦꯡꯗꯣꯛꯑꯒꯦ ꯍꯥꯏꯅꯅꯦ, ꯀꯥꯕꯣꯛ ꯀꯥꯕꯣꯛꯇꯤ ꯂꯥꯏꯒꯤ ꯀꯣꯟꯁꯦ ꯐꯦꯡꯉꯦ꯫ ꯍꯩ ꯌꯥꯎꯗ꯭ꯔꯕꯅꯤꯅ ꯏꯂꯪ ꯂꯪꯊꯣꯛꯎ ꯍꯥꯏꯕ ꯌꯥꯗ꯭ꯔꯦ꯫ ꯑꯁꯤꯗꯤ ꯑꯩꯒꯤ ꯂꯥꯏꯒꯤ ꯊꯥꯎ, ꯗꯤꯌꯥ ꯊꯥꯟꯕꯗꯅꯦ ꯊꯥꯎ ꯍꯥꯞꯅꯕꯅꯤ꯫ ꯑꯁꯤ ꯂꯥꯏꯒꯤꯅꯦꯅ ꯇꯣꯉꯥꯟꯅ ꯄꯨꯗꯣꯏꯅꯦꯕꯅꯦ꯫ ꯑꯗꯣ ꯁꯤꯁꯤꯡꯁꯦ ꯑꯃꯨꯛ ꯂꯣꯏꯅ ꯁꯦꯡꯅ ꯇꯩꯊꯣꯛ ꯐꯦꯟ ꯃꯈꯥꯗ ꯊꯝꯃꯒꯦ꯫ ꯑꯗꯨ ꯀꯪꯉꯒ ꯄꯦꯛ ꯇꯧꯁꯟꯈ꯭ꯔꯅꯤ ꯂꯥꯏꯒꯤ ꯄꯣꯠꯁꯤꯃꯨꯛ꯫ ꯂꯥꯏꯒꯤ ꯀꯣꯜꯂꯤꯛꯁꯤꯡꯁꯦ ꯇꯩꯗꯤ ꯇꯩꯊꯣꯛꯑꯝꯃꯦ, ꯉꯥꯏꯍꯥꯛ ꯀꯪꯉꯒ ꯄꯦꯛ ꯇꯧꯁꯜꯂꯅꯤ, ꯕꯦꯒꯁꯤꯗ ꯍꯥꯞꯆꯤꯟꯈꯤꯗ꯭ꯔꯣꯕꯅꯦ꯫ ꯑꯗꯨꯒ ꯑꯁꯤꯁꯤꯡꯁꯦ ꯑꯩꯅ ꯄꯦꯛ ꯇꯧꯁꯤꯔꯥ ꯍꯥꯏꯅ ꯈꯜꯂꯝꯕꯅꯦ꯫ ꯑꯩꯈꯣꯏ ꯃꯄꯥꯅ ꯆꯥꯛ ꯍꯤꯟꯖꯥꯡ ꯊꯣꯡꯕꯤꯈ꯭ꯔꯦ꯫ ꯑꯁ, ꯃꯇꯝꯁꯦ ꯁꯨꯝ ꯆꯠꯈꯤꯕ ꯈꯪꯍꯧꯗꯦ꯫ ꯉꯔꯥꯡꯗꯤꯅꯦ, ꯐꯃꯨꯡꯗ ꯁꯨꯝ ꯍꯤꯞꯄꯝꯕꯗꯒꯤ ꯂꯩꯕꯥꯛꯇ ꯊꯥꯅ ꯍꯤꯞꯄꯁꯦ ꯇꯨꯝꯕ ꯌꯥꯗꯦꯕ꯫ ꯑꯗꯩꯗꯤ ꯑꯩꯈꯣꯏ ꯑꯃꯨꯛ ꯒꯨꯍꯥꯇꯤꯗ ꯑꯃꯨꯛ ꯆꯠꯂꯒ ꯃꯐꯝ ꯑꯣꯟꯅꯕꯒꯤ ꯑꯃꯨꯛ ꯇꯨꯝ ꯌꯥꯒꯗ꯭ꯔꯥ ꯌꯥꯔꯣꯏꯗ꯭ꯔꯥ ꯈꯪꯗꯦ, ꯅꯣꯡꯃ ꯅꯤꯅꯤ ꯑꯃꯗꯤ ꯇꯧꯗꯣꯏꯅꯦꯕ ꯑꯗꯨꯃꯥꯏꯅ꯫ ꯑꯗꯣ ꯍꯧꯖꯤꯛ ꯆꯥꯛ ꯂꯣꯏꯈ꯭ꯔꯦ꯫ ꯑꯩꯈꯣꯏ ꯃꯄꯥꯅ ꯆꯥꯛ ꯆꯥꯊꯣꯛ ꯂꯣꯏꯔꯒ ꯄꯦꯛ ꯇꯧꯕ ꯍꯥꯏꯅꯦ꯫ ꯇꯤꯚꯤꯁꯦ ꯂꯧꯊꯣꯛꯑꯒ ꯄꯦꯛ ꯇꯧꯅꯕ ꯍꯥꯏꯔꯒ ꯃꯣꯏꯅ ꯑꯃꯨꯛ ꯇꯤꯚꯤ ꯊꯥꯖꯟꯅ ꯂꯩꯈ꯭ꯔꯦ꯫ ꯑꯩꯒꯤ ꯇ꯭ꯔꯦꯒꯁꯦ ꯇ꯭ꯔꯪ ꯑꯆꯧꯕꯗ ꯍꯥꯞꯀꯦ ꯍꯥꯏꯅ ꯈꯜꯂꯝꯕꯅꯤ꯫ ꯑꯁꯤ ꯍꯥꯞꯍꯧꯗ꯭ꯔꯦ꯫ ꯑꯁꯤꯒꯁꯦ ꯍꯧꯖꯤꯛ ꯑꯩꯈꯣꯏꯒ ꯂꯣꯏꯅꯅ ꯁꯤꯒꯤ ꯕꯦꯒ ꯑꯆꯧꯕꯁꯤꯗ ꯍꯥꯞꯇꯥꯕ꯫ Coffee, coffee. ꯑꯩꯈꯣꯏ ꯍꯤꯟꯖꯥꯡꯁꯦ ꯍꯧꯖꯤꯛ ꯌꯦꯔꯨꯝ ꯊꯣꯡꯕꯅꯦ꯫ ꯑꯩꯈꯣꯏ ꯃꯄꯥꯅ ꯌꯦꯔꯨꯝ ꯊꯣꯡꯖꯤꯟꯈꯔꯦ꯫ ꯌꯦꯔꯨꯝ ꯊꯣꯡꯕ ꯆꯥꯔꯅꯤ꯫ ꯑꯗꯣ ꯄꯨꯈꯝꯁꯨꯅꯦ ꯑꯅꯤꯈꯛꯁꯤꯗ ꯉꯥꯏꯔꯦ꯫ ꯄꯔꯨꯒ ꯃꯄꯥꯒ ꯑꯃ ꯆꯥꯖꯔꯅꯤ, ꯑꯩꯒ ꯁꯣꯅꯨꯒ ꯑꯃ ꯆꯥꯔꯅꯤ꯫ ꯃꯌꯥꯝ, ꯍꯧꯖꯤꯛꯁꯦ ꯁꯟꯙꯥ ꯇꯥꯔꯦꯕꯅꯦ꯫ ꯉꯁꯥꯏꯗꯤ ꯑꯩꯈꯣꯏ ꯃꯄꯥꯅ ꯆꯥꯛ ꯊꯣꯡꯕ, ꯍꯤꯟꯖꯥꯡ ꯌꯦꯔꯨꯝ ꯊꯣꯡꯕꯗꯣ ꯆꯥꯕ ꯂꯣꯏꯔꯒꯅꯦ, ꯌꯦꯔꯨꯝ ꯊꯣꯡꯕꯒꯁꯦ ꯃꯍꯥꯎꯒ ꯍꯥꯏꯗꯤ ꯍꯥꯎꯏꯔꯥ ꯍꯥꯎꯇ꯭ꯔꯤꯔꯥ ꯈꯪꯗꯦ꯫ ꯑꯩꯈꯣꯏ ꯏꯁꯥꯁꯦ ꯑꯩ ꯀꯩꯒꯤꯅꯣ ꯈꯪꯗꯦ, ꯏꯊꯨꯛ ꯊꯨꯛꯀꯠꯄ ꯑꯗꯨꯃꯥꯏꯅ ꯇꯧꯅꯅꯦ, ꯃꯍꯥꯎꯒ ꯍꯤꯟꯖꯥꯡ ꯃꯍꯥꯎꯒ ꯑꯝꯇ ꯈꯪꯗ꯭ꯔꯦ꯫ ꯑꯗꯨꯅ ꯆꯥꯛ ꯆꯥ ꯂꯣꯏꯕꯒꯗꯤ ꯉꯥꯏꯍꯥꯛꯇꯪꯗꯤ ꯅꯨꯡꯊꯤꯟꯗ ꯎꯏꯊꯔꯨꯔꯦ, ꯑꯗꯨꯒ ꯏꯗꯤꯇꯤꯡ ꯇꯧ ꯂꯣꯏꯔꯛꯄꯗ ꯃꯇꯝꯁꯦ ꯊꯦꯡꯈ꯭ꯔꯦ꯫ ꯑꯩꯈꯣꯏ ꯃꯄꯥꯅ ꯇꯤꯚꯤꯁꯦ ꯄꯦꯛ ꯇꯧꯖꯔꯅꯤ, ꯑꯩꯅ ꯂꯥꯏꯒꯤ ꯀꯣꯟꯁꯦ ꯑꯗꯨꯝ ꯆꯈꯥꯏꯅ ꯊꯝꯃꯤ, ꯍꯧꯖꯤꯛꯐꯥꯎ ꯍꯥꯞꯇ꯭ꯔꯤ, ꯂꯥꯏ ꯀꯣꯟꯁꯦ ꯍꯥꯞꯆꯤꯜꯂꯅꯤ꯫ ꯀꯥꯕꯣꯛ ꯀꯥꯕꯣꯛ ꯇꯩꯊꯣꯛꯏ꯫ ꯀꯥꯕꯣꯛ ꯀꯥꯕꯣꯛ ꯁꯦꯡꯗꯣꯛꯑꯕꯅꯤꯅ ꯂꯪꯉꯦ꯫ ꯑꯁꯤꯃꯨꯛ ꯂꯧꯊꯣꯛꯄꯗ ꯆꯥꯏꯔꯛꯄ꯭ꯔꯥ ꯀꯩꯅꯣ ꯃꯅꯨꯡꯗ ꯇꯧꯔꯝꯗꯣꯏꯕ꯫ ꯏꯃꯥ ꯏꯄꯦꯝꯃ, ꯃꯄꯥꯟꯗ ꯄꯨꯊꯣꯛꯄꯅ ꯐꯅꯤ꯫ ꯊꯥꯗꯅꯤ꯫ ꯃꯃꯥꯏꯗꯣ ꯑꯣꯠꯊꯣꯛꯑꯣ꯫ ꯇꯦꯛꯈ꯭ꯔꯦ ꯃꯥꯁꯤꯅ꯫ ꯇꯦꯛꯏꯅꯤꯅꯦ꯫ ꯃꯁꯥ ꯑꯣꯏꯅ ꯍꯥꯞꯄꯒ ꯇꯦꯛꯏꯅꯤ꯫ ꯄꯦꯀꯦꯠ ꯑꯝꯇꯒ ꯅꯝꯁꯤꯜꯂꯁꯦ꯫ ꯄꯦꯀꯦꯠ ꯑꯖꯥ ꯑꯖꯥꯕ ꯑꯄꯤꯛ ꯑꯄꯤꯛꯄ ꯃꯆꯥ ꯃꯁꯨ ꯀꯔꯤ ꯀꯔꯤ ꯁꯨꯝ ꯃꯇꯥꯏꯗ ꯂꯥꯏꯔꯤꯛꯀ ꯅꯝꯁꯤꯜꯂꯗꯤ ꯀꯩꯅꯣ꯫ ꯂꯥꯏꯔꯤꯛꯀ ꯀꯣꯄꯤꯒ ꯂꯣꯏ ꯍꯥꯞꯆꯜꯂꯦ, ꯅꯝꯁꯤꯜꯂꯦ꯫ ꯐꯥꯏꯜꯗꯤ ꯑꯩꯈꯣꯏꯒ ꯂꯣꯏꯅ ꯆꯠꯂꯁꯤ, ꯈꯨꯝꯖꯤꯜꯂꯁꯤ, ꯌꯥꯝ ꯍꯥꯞꯄꯔꯣꯏꯁꯦ ꯑꯇꯩ꯫ ꯌꯥꯝ ꯍꯥꯞꯄꯔꯣꯏꯁꯦ, ꯑꯩ ꯇꯤꯡꯒꯗꯅ ꯍꯥꯞ ꯂꯣꯏꯔꯒ꯫ ꯁꯤ ꯑꯃꯨꯛ ꯊꯥꯡꯕꯗ ꯑꯃꯨꯛ ꯋꯥꯗꯣꯏꯅꯤ꯫ ꯅꯪ ꯀꯩꯗꯧꯗꯣꯏꯅꯣ ꯑꯗꯨꯅ? ꯁꯤ ꯁꯨꯝ ꯄꯥꯏꯐꯝ ꯂꯩꯁꯤꯗꯤ ꯁꯤꯗ꯫ ꯑꯗꯨꯗꯤ ꯃꯤ ꯑꯅꯤ ꯆꯪꯉꯤꯗꯅ ꯄꯥꯏꯕꯗ, ꯑꯩꯁꯨ ꯑꯃꯨꯛ ꯁꯦꯝꯃꯛꯀꯦ ꯌꯦꯡꯉꯨꯅꯦ꯫ ꯄꯥꯏꯐꯝꯗꯣ ꯃꯤ ꯑꯅꯤ ꯃꯊꯧ ꯇꯥꯗ꯭ꯔꯦ, ꯏꯊꯟꯇ ꯄꯥꯏꯕꯗ ꯆꯥꯛ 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 ꯆꯥꯔꯅꯤ꯫ ꯇꯤꯚꯤ ꯄꯦꯛ ꯇꯧ ꯂꯣꯏꯔꯦ ꯐꯖꯅ꯫ ꯑꯁꯤꯕꯨ, ꯑꯁꯤꯅ ꯍꯦꯟꯅ ꯃꯄꯥꯡꯒꯜ ꯌꯥꯎꯗ꯭ꯔꯦ꯫ ꯁꯤ ꯊꯧꯔꯤ ꯑꯃꯈꯛꯀ ꯂꯩꯒꯦꯔꯥ ꯂꯩꯒꯦꯁꯨ ꯃꯄꯥꯡꯒꯜ ꯌꯥꯎꯗꯦ ꯁꯨꯃꯥꯏꯅ ꯊꯧꯔꯤ ꯑꯃ ꯊꯥꯡꯒꯠꯄ꯫ ꯄꯨꯔꯛꯀꯅꯤ꯫ ꯑꯥꯗꯁꯨ ꯐꯤ ꯐꯧꯕꯩ ꯇꯤꯡꯕꯩꯁꯨ ꯇꯤꯡꯗꯣꯏꯕ꯫ ꯇꯤꯡꯉꯣꯏ, ꯇꯤꯡꯉꯣꯏ, ꯇꯤꯡꯉꯣꯏ꯫ ꯑꯗꯨꯅꯤ꯫ ꯑꯩꯈꯣꯏ ꯄꯔꯨꯁꯦ ꯇꯨꯝꯈ꯭ꯔꯦ, ꯋꯥꯔ ꯃꯥꯜꯂꯦ ꯁꯥꯟꯅꯔ ꯍꯜꯂꯛꯑꯒ꯫ ꯑꯗꯣ ꯍꯧꯖꯤꯛꯁꯦ ꯑꯩꯒ ꯃꯄꯥꯒ ꯄꯣꯠ ꯆꯩ ꯈꯤꯇꯪ ꯌꯦꯡꯉꯨꯒꯦ꯫ ꯀꯩ ꯀꯩꯅꯣ ꯂꯩꯗꯣꯏꯁꯦ? ꯄꯣꯠ ꯆꯩ ꯑꯀꯨꯞ ꯑꯇꯥꯏ ꯈꯔ ꯋꯥꯠꯂꯦꯕ, ꯌꯦꯡꯉꯨꯒꯦ, ꯃꯣꯏ ꯑꯅꯤ ꯊꯝꯃꯝꯗꯣꯏꯅꯤ꯫ ꯑꯩꯈꯣꯏ ꯕꯥꯏꯛ ꯅꯠꯇꯦ ꯁꯤꯁꯦ, ꯃꯄꯥꯒꯤ ꯃꯃꯥꯟꯅꯕꯁꯤꯒꯤ ꯕꯥꯏꯛꯁꯦ ꯄꯨꯔ ꯆꯠꯂꯤꯅꯤ꯫ ꯃꯥꯏ ꯕꯥꯏꯛꯁꯤꯗꯤ ꯋꯥꯡꯕꯅ꯫ ꯑꯩꯁꯤꯕꯨ ꯃꯌꯥꯡ ꯅꯨꯄꯤ ꯑꯗꯨꯃꯥꯏꯅ ꯕꯦꯒꯀꯤ ꯕꯦꯒ ꯉꯥꯛꯇꯅꯦ꯫ ꯌꯨꯝ ꯌꯧꯔꯒ ꯌꯦꯡꯍꯜꯂꯛꯀꯦ ꯃꯌꯥꯝ꯫ ꯑꯩꯈꯣꯏ ꯃꯄꯥꯅ ꯀꯣꯜꯀꯇꯥ ꯂꯣꯏꯔꯕꯅꯤꯅ ꯔꯣꯁꯒꯨꯂꯥ ꯆꯥꯅꯤ ꯍꯥꯏ꯫ ꯁꯦ, ꯑꯩꯈꯣꯏ ꯃꯄꯥ ꯔꯁꯒꯨꯂꯥ ꯂꯩꯔꯦ ꯁꯤꯗꯒꯤ꯫ ꯍꯥꯎꯕꯅꯦ, ꯃꯃꯤꯡ ꯆꯠꯄꯅꯤ ꯈꯪꯉꯦ꯫ ꯁꯦꯕꯂꯥ꯫ ꯇꯥꯗꯦ꯫ ꯑꯩꯈꯣꯏꯒꯤꯁꯦ ꯗꯣꯏ ꯂꯧꯔꯦ꯫ ꯍꯥꯎꯕꯅꯦ꯫ ꯁꯤꯒꯤ ꯗꯣꯏ ꯐꯖꯅ ꯍꯥꯎꯏ ꯁꯤꯗ꯫ ꯃꯐꯩ ꯆꯥꯕ ꯈꯪꯄꯣꯠꯇꯦ ꯊꯣꯛꯂꯛꯏꯒ꯫ ꯁꯣꯠꯇ꯫ ꯂꯣꯏꯔꯦ, ꯅꯪ ꯄꯨꯡ ꯉꯝꯒꯗ꯭ꯔꯣ? ꯄꯥꯏ ꯉꯝꯒꯗ꯭ꯔꯣ? ꯄꯥꯟꯁꯨ ꯂꯩꯔꯦ ꯌꯦꯡꯉꯨ꯫ ꯅꯪ ꯍꯧꯒꯠꯂꯕꯣ, ꯄꯔꯨ? ꯍꯧꯒꯠꯂꯦ? ꯀꯔꯝ ꯃꯇꯝ ꯍꯧꯒꯠꯂꯤꯕ? ꯐꯣꯟ ꯇꯧꯔꯛꯏꯕ ꯑꯗꯨꯅ? ꯑꯩꯈꯣꯏ ꯉꯥꯏꯍꯥꯛꯇꯪ ꯊꯣꯛꯎꯕꯅꯦꯕ, ꯄꯔꯨ ꯇꯨꯝꯈꯤꯕꯗꯣ ꯑꯩꯅ ꯁꯣꯅꯨꯗ ꯉꯥꯏꯍꯥꯛꯀ ꯂꯩꯔꯝꯃꯣ, ꯀꯩꯅꯣ ꯇꯧꯒꯦꯅꯅꯦ, ꯑꯩꯅ ꯅꯍꯥꯟ ꯍꯦꯟꯕꯦꯛ ꯎꯠꯈꯤꯕꯗꯣ, ꯑꯗꯣ ꯌꯨꯝꯗꯒꯤ ꯑꯩ ꯏꯅꯥꯎꯅꯨꯄꯤ ꯍꯣꯏꯁꯨ ꯄꯥꯝꯃꯦꯅ ꯀꯟꯅ ꯍꯥꯏꯕꯅꯦ, ꯑꯃꯃꯝ ꯌꯥꯎꯕꯤꯔꯛꯑꯣ ꯍꯥꯏꯅ ꯃꯣꯏꯒꯤ ꯍꯥꯏꯕꯗꯣ ꯍꯧꯖꯤꯛꯁꯦ ꯂꯩꯔꯛꯄꯅꯦꯕ ꯁꯦ꯫ ꯑꯁꯤꯝꯇꯁꯨ ꯉꯥꯏꯔꯦ, ꯑꯁꯤꯒꯗ ꯃꯆꯨꯁꯤꯗꯅꯦ ꯅꯍꯥꯟꯒꯤꯗꯨꯗ ꯑꯉꯥꯡꯕꯁꯤꯝꯇ ꯉꯥꯏꯔꯦꯕ꯫ ꯑꯗꯨꯒꯩꯗꯤ ꯃꯔꯤ ꯑꯁꯥꯡꯕ ꯁꯤꯂꯤꯡ ꯄꯥꯟꯕꯁꯤꯅ ꯑꯃꯨꯛ ꯑꯅꯤꯈꯛ ꯂꯧꯔꯦ꯫ ꯑꯗꯨ ꯃꯌꯥꯝ ꯑꯗꯨꯝ ꯌꯦꯡꯍꯟꯖꯔꯛꯀꯦ꯫ ꯑꯩꯅ ꯄꯣꯠ ꯆꯩ ꯈꯔꯒ ꯌꯦꯡꯉꯛꯄ ꯑꯁꯤꯁꯤꯅꯅꯦ, ꯑꯁꯤ ꯐꯤꯅꯦꯕ, ꯐꯤ ꯑꯩꯅ ꯑꯥꯗ ꯒꯨꯍꯥꯇꯤ ꯌꯧꯕꯒ ꯑꯩꯅ ꯂꯥꯏꯒꯤ ꯃꯈꯥꯗ ꯊꯥꯅꯕ ꯐꯤ ꯑꯃ ꯊꯥꯅꯕ ꯑꯩꯅ ꯁꯦꯡꯅ ꯂꯩꯔꯛꯄꯅꯦ, ꯐꯤ ꯅꯥꯄꯨ ꯃꯆꯨꯒꯤ꯫ ꯑꯗꯨꯒꯩꯗꯤ ꯂꯩꯐꯝꯁꯤꯗ ꯁꯨꯝ ꯁꯨꯠ ꯋꯨꯠꯁꯨ ꯂꯩꯔꯦ, ꯁꯨꯝ ꯂꯩꯁꯜꯂꯛꯑꯕ ꯑꯩꯅ ꯁꯨꯠ ꯈꯔ꯫ ꯑꯗꯩꯗꯤ ꯁꯤꯗꯤ ꯑꯩꯒꯤ ꯕꯦꯒꯅꯦꯗ꯫ ꯑꯗꯣ ꯑꯁꯤꯗ ꯂꯩꯔꯦ ꯕꯦꯒꯁꯦ ꯑꯃ, ꯅꯍꯥꯟꯒꯤ ꯑꯩꯈꯣꯏ ꯑꯩ ꯏꯆꯟꯅꯨꯄꯤꯒꯤ ꯕ꯭ꯂꯦꯛ ꯀꯂꯔꯒꯤꯗꯣ, ꯑꯩ ꯏꯅꯥꯎꯅꯨꯄꯤꯁꯤꯅ ꯄꯥꯝꯕꯅ ꯂꯣꯏꯈ꯭ꯔꯕ, ꯃꯥ ꯑꯇꯣꯝꯕꯤꯅꯅꯦ꯫ ꯑꯗꯣ ꯃꯉꯣꯟꯗ ꯑꯁꯤ ꯃꯆꯨ ꯑꯃ ꯂꯩꯔꯦ, ꯑꯗꯨꯒ ꯑꯁꯤ ꯃꯆꯨ ꯑꯃ ꯂꯩꯔꯦ, ꯑꯩꯈꯣꯏꯒꯤ ꯎꯠ ꯃꯆꯨ ꯑꯃꯈꯛ ꯂꯩꯔꯦ꯫ ꯑꯗꯣ ꯃꯥ ꯁꯤꯁꯦ ꯄꯥꯝꯃꯦꯅ ꯑꯁꯤꯁꯦ ꯑꯃꯨꯛ ꯄꯨꯔꯒ ꯂꯥꯛꯑꯦ, ꯐꯣꯇꯣ ꯊꯥꯕꯅꯦꯕ꯫ ꯁꯦ ꯐꯖꯕꯅꯤ, ꯁꯤꯁꯨ ꯐꯖꯕꯅꯤ꯫ ꯑꯗꯨꯒꯩꯗꯤ ꯑꯃꯈꯛꯀ ꯁꯦ ꯂꯩꯔꯦ ꯁꯦ, ꯑꯁꯤꯁꯦ꯫ ꯑꯁꯤ ꯄꯨꯇꯨꯜꯒ ꯌꯥꯜꯂꯦ ꯁꯤꯁꯦ꯫ ꯁꯨꯃꯥꯏꯅ ꯑꯩꯈꯣꯏꯒꯤ ꯁꯥꯏꯠꯇꯒꯤ ꯅꯨꯄꯤ ꯃꯆꯥꯅ, ꯂꯩꯁꯥꯕꯤ ꯃꯆꯥꯅ, ꯂꯩꯁꯥꯕꯤ ꯃꯆꯥ ꯅꯠꯇꯦꯗ, ꯍꯧꯖꯤꯛꯇꯤ ꯃꯌꯥꯝ ꯌꯥꯅꯔꯦꯗ, ꯁꯥꯏꯠꯇ ꯁꯨꯃꯥꯏꯅ ꯇꯧꯔ ꯌꯥꯟꯕꯤꯗꯣ, ꯑꯗꯨꯗꯣ ꯁꯤꯁꯦ꯫ ꯁꯤ ꯑꯃꯒ, ꯁꯤ ꯑꯃꯒ꯫ ꯑꯁꯤꯗꯤ ꯆꯞ ꯃꯥꯟꯅꯕꯅꯦ, ꯑꯩꯈꯣꯏ ꯏꯅꯥꯎꯅꯨꯄꯤꯅ ꯕ꯭ꯂꯦꯛ ꯀꯂꯔ ꯄꯥꯝꯖꯔꯤꯕ꯫ ꯑꯗꯨ ꯂꯩꯍꯧꯗ꯭ꯔꯦ꯫ ꯑꯁꯤꯒ ꯒ꯭ꯔꯦ ꯀꯂꯔ ꯑꯃꯒ ꯂꯩꯍꯧꯔꯤ꯫ ꯑꯁꯤ ꯈꯣꯡꯅ ꯁꯣꯛꯀꯅꯤ, ꯂꯥꯏꯒꯤꯁꯦ ꯊꯝꯈ꯭ꯔꯒꯦ ꯇꯣꯉꯥꯟꯅ꯫ ꯁꯦ, ꯕꯦꯒꯁꯤꯡꯁꯦ ꯀꯗꯥꯏ ꯀꯗꯥꯏꯗ ꯔꯥꯡꯒ ꯆꯪꯈ꯭ꯔꯒꯦꯅꯦ, ꯂꯣꯏ ꯂꯧꯊꯣꯛꯑꯒ ꯄꯥꯏꯈ꯭ꯔ ꯃꯥꯏ ꯅꯨꯡꯁꯤꯠꯇ꯫ ꯑꯗꯨ ꯗꯣꯏꯁꯦ ꯍꯥꯟꯅ ꯆꯥꯔꯁꯦ꯫ ꯑꯩꯈꯣꯏ ꯃꯄꯥ ꯇꯤꯜꯍꯧ ꯆꯅꯝ ꯁꯦꯝꯈ꯭ꯔꯦ, ꯆꯤꯀꯟ ꯊꯣꯡꯗꯣꯏꯅꯦꯅ꯫ ꯍꯧꯖꯤꯛ ꯔꯁꯒꯨꯂꯥꯒ, ꯔꯁꯒꯨꯂꯥ, ꯃꯃꯥ ꯔꯁꯒꯨꯂꯥ, ꯑꯗꯨꯒꯩꯗꯤ ꯁꯦ ꯀꯩꯅꯣ ꯂꯩꯔꯦ꯫ ꯑꯁꯤ ꯑꯩ ꯗꯣꯏꯒꯁꯦ ꯑꯃꯐꯥꯎ ꯆꯥꯖꯔꯝꯗꯦ, ꯑꯁꯤꯗ ꯂꯥꯛꯄꯗꯒꯤꯅꯦ꯫ ꯀꯩꯅꯣ ꯑꯁꯤ ꯒꯣꯄꯥꯜ ꯍꯥꯏꯔ ꯀꯩ ꯍꯥꯏꯕ? ꯒꯣꯄꯥꯜ ꯘꯥꯠ꯫ ꯒꯣꯄꯥꯜ ꯘꯥꯠꯀꯤ ꯁꯤꯒꯤ ꯗꯣꯏꯁꯤꯗꯤꯕ ꯀꯔꯤ ꯈꯨꯍꯥꯎꯅꯣ ꯈꯪꯗꯦ꯫ ꯍꯩꯅꯔꯦ, ꯍꯥꯟꯅꯗꯤ ꯍꯩꯅꯔꯝꯗꯦ꯫ ꯑꯁꯤ ꯔꯁꯒꯨꯂꯥꯁꯦ ꯂꯩꯔꯦ꯫ ꯑꯗꯣ ꯃꯌꯥꯝ ꯑꯩꯉꯣꯟꯗ ꯀꯣꯃꯦꯟ ꯑꯃꯈꯛꯇꯤ ꯂꯥꯛꯈꯤꯑꯕꯅꯦ, ꯔꯁꯒꯨꯂꯥ ꯁꯦꯝꯕꯒꯤ, ꯔꯁꯒꯨꯂꯥꯁꯨ ꯁꯦꯝꯃꯣ ꯍꯥꯏꯗꯅꯅꯦ꯫ ꯑꯗꯣ ꯑꯩꯁꯨ ꯁꯦꯝꯃꯛꯀꯦ ꯍꯥꯏꯗꯅ ꯀꯨꯏꯔꯕꯅꯦ꯫ ꯑꯩꯁꯨꯅꯦ ꯂꯦꯃꯟꯁꯦ ꯂꯩꯔ ꯂꯩꯔꯒ, ꯂꯦꯕꯨꯁꯦ ꯂꯩꯔ ꯂꯩꯔꯒꯅꯦ ꯁꯨꯝ ꯀꯪꯈꯤꯕ, ꯁꯨꯝ ꯀꯪꯈꯤꯕ꯫ ꯑꯩꯁꯨ ꯁꯪꯒꯣꯝꯗꯣ ꯂꯩꯔꯒ, ꯁꯪꯒꯣꯝ ꯂꯦꯕꯨꯗꯨꯅ ꯑꯩꯈꯣꯏꯒꯤ ꯀꯔꯤ, ꯂꯦꯕꯨꯁꯦ ꯁꯨꯝꯃꯒ ꯑꯩꯈꯣꯏꯒꯤ ꯄꯣꯛꯈꯥꯏꯍꯟꯕꯗꯣ, ꯌꯦꯔꯨꯝ, ꯁꯪꯒꯣꯝꯗꯣꯅꯦ ꯄꯣꯛꯈꯥꯏꯍꯜꯂ ꯈꯣꯠꯍꯟꯒ ꯇꯧꯒꯦ ꯍꯥꯏꯅꯅꯦ ꯀꯌꯥꯕ ꯇꯧꯕꯅꯦ꯫ ꯑꯗꯣ ꯑꯩꯈꯣꯏ ꯄꯄꯥ ꯂꯥꯛꯄꯗꯩ ꯁꯨꯝ ꯆꯠꯊꯣꯛꯀ ꯆꯠꯁꯤꯟꯒ ꯑꯃ ꯑꯃ ꯇꯧꯕꯗꯨꯅꯅꯦ ꯑꯩꯗꯤ ꯁꯦꯝꯍꯧꯗ꯭ꯔꯦ꯫ ꯑꯗꯣ ꯀꯣꯃꯦꯟꯗꯁꯨ ꯁꯨꯝ ꯍꯥꯏꯖꯔꯛꯄꯅꯤ, ꯒꯨꯍꯥꯇꯤ ꯆꯠꯇ꯭ꯔꯤꯉꯩꯗ ꯀꯣꯜꯀꯇꯥꯗ ꯁꯦꯝꯕꯤꯔꯛꯑꯣ ꯍꯥꯏꯅ꯫ ꯑꯗꯣ ꯎꯄꯥꯏ ꯂꯩꯈꯤꯗꯕꯅ ꯁꯦꯝꯕ ꯉꯝꯗ꯭ꯔꯦ꯫ ꯑꯗꯣ ꯁꯣꯏꯗꯅ ꯑꯩ ꯒꯨꯍꯥꯇꯤꯗ ꯁꯦꯝꯖꯔꯛꯀꯦꯀꯣ꯫ ꯑꯗꯣ ꯍꯧꯖꯤꯛ ꯀꯜꯀꯇꯥꯒꯤ ꯔꯁꯒꯨꯂꯥꯁꯦ ꯍꯌꯦꯡ ꯆꯠꯇ꯭ꯔꯣꯕꯅꯤꯅ ꯅꯨꯡꯁꯤꯔꯦ, ꯆꯥꯔꯒꯦ꯫ ꯑꯃꯨꯛ ꯂꯥꯛ ꯉꯝꯗꯕ, ꯂꯥꯛꯄꯕꯨꯗꯤ ꯃꯌꯥꯝ ꯂꯥꯛꯄꯁꯨ ꯌꯥꯏ, ꯑꯗꯣ ꯁꯨꯝ ꯁꯤꯗ ꯂꯩꯔꯝꯕꯅꯤꯅꯀꯣ ꯅꯨꯡꯁꯤꯌꯦꯕ꯫ ꯅꯨꯡꯁꯤ ꯅꯨꯡꯁꯤ ꯍꯥꯏꯃꯟꯅ ꯃꯌꯥꯝꯅ ꯇꯥꯅꯤꯡꯗꯕꯁꯨ ꯌꯥꯏ, ꯈꯪꯗꯦ꯫ ꯁꯨꯝ ꯀꯨꯏꯅ ꯂꯩꯔꯛꯄꯅꯤꯅꯅꯦ ꯁꯥꯊꯤꯅ ꯅꯨꯡꯗꯤ ꯅꯨꯡꯁꯤꯌꯦꯕ꯫ ꯑꯗꯣ ꯍꯧꯖꯤꯛ ꯔꯁꯒꯨꯂꯥ ꯆꯥꯔꯁꯤꯅ꯫ ꯀꯣꯜꯀꯇꯥ ꯑꯣꯏꯔꯁꯨꯅꯦ, ꯗꯨꯀꯥꯟ ꯑꯃꯃꯝ ꯂꯩꯌꯦꯕ, ꯍꯥꯎꯇꯕꯁꯨ ꯌꯥꯎꯋꯦꯕ꯫ ꯑꯁꯤꯒꯤ ꯍꯧꯖꯤꯛꯀꯤ ꯒꯣꯄꯥꯜ ꯚꯥꯔꯁꯀꯤꯁꯤꯗꯤ ꯈꯨꯍꯥꯎ ꯑꯃꯅꯦꯕ, ꯁꯤꯒꯤ ꯗꯣꯏꯁꯦ ꯈꯨꯍꯥꯎ ꯑꯃ꯫ ꯍꯩꯅꯗꯕ ꯃꯤꯒ ꯂꯣꯏ ꯍꯩꯅꯅꯤ꯫ ꯑꯩꯁꯨ ꯍꯥꯟꯅ ꯍꯩꯅꯗꯕꯁꯦ ꯍꯧꯖꯤꯛꯇꯤ ꯐꯖꯅ ꯍꯩꯅꯔꯦ꯫ ꯃꯃꯥ, ꯁꯦ ꯑꯩꯒꯤ ꯂꯧꯍꯧꯔꯁꯦ, ꯄꯄꯥ ꯃꯅꯥꯛ ꯄꯨꯈ꯭ꯔꯣꯁꯦ꯫ ꯄꯄꯥ ꯄꯤꯖꯔꯨꯔꯣ꯫ Thank you. Ice cream ꯅꯠꯇꯦ ꯁꯦ꯫ ꯀꯩꯗꯧꯒꯦꯅꯦ? नहीं टेस्टी है? नहीं टेस्टी है, ꯍꯥꯎꯇꯕꯅꯤ꯫ ꯑꯥꯏꯁ ꯀ꯭ꯔꯤꯝꯅꯦ ꯍꯥꯏꯅ ꯃꯥ ꯉꯁꯥꯏꯗꯩ ꯉꯥꯏꯖꯔꯤꯅꯦꯕ꯫ ꯍꯥ? ꯑꯅꯤꯃꯛ ꯁꯦꯝꯅꯤ, ꯃꯃꯥ꯫ ꯃꯥ, ꯂꯩꯈꯔꯦꯅꯦ, ꯄꯔꯨ꯫ ꯍꯥꯎꯕ꯭ꯔꯣ, ꯄꯔꯨ? ꯍꯥꯎꯔ ꯃꯥꯜꯂꯦ꯫ ꯐꯥꯔꯁꯇꯗꯤ ꯍꯥꯎꯇꯦ ꯍꯥꯏꯔꯝꯃꯒ ꯍꯥꯎꯈꯔꯦꯅꯦ ꯃꯥ꯫ ꯍꯥꯎꯕꯅꯦꯕ ꯁꯤꯒꯤ ꯗꯣꯏꯁꯦ ꯌꯥꯝꯅ꯫ ꯄꯔꯨ ꯆꯥ ꯂꯣꯏꯔꯦ? ꯍꯥꯎꯕ꯭ꯔꯣ? ꯍꯥꯎꯏ꯫ ꯉꯁꯥꯏꯒꯤ ꯍꯥꯎꯇꯦ ꯍꯥꯏꯔꯝꯃꯒ꯫ ꯉꯁꯥꯏ ꯍꯨꯟꯖꯤꯜꯂꯨꯔꯣ ꯆꯣ, ꯃꯄꯥꯟ ꯆꯠꯂꯣ꯫ ꯑꯁ, ꯑꯩꯒꯤ ꯃꯤꯡꯖꯦꯜꯁꯦ ꯍꯥꯞꯐꯝ ꯂꯩꯇ꯭ꯔꯦ꯫ ꯄꯦꯛ ꯇꯧꯔꯛꯄꯅꯤ ꯃꯌꯥꯝ ꯉꯁꯥꯏꯗꯒꯤ꯫ ꯑꯩꯈꯣꯏ ꯃꯄꯥ ꯆꯥꯛ ꯂꯣꯏꯅ ꯆꯥꯛ ꯆꯥꯈ꯭ꯔꯦ꯫ ꯑꯩꯈꯣꯏ ꯁꯤꯗ ꯆꯤꯛꯀꯟ ꯊꯣꯡꯕ ꯂꯩꯔꯦ꯫ ꯑꯩꯈꯣꯏ ꯃꯄꯥ ꯆꯠꯈ꯭ꯔꯦ꯫ ꯑꯃꯨꯛ ꯆꯖꯤꯛꯅꯤ ꯃꯥ ꯆꯥꯏꯁꯦ꯫ ꯁꯤꯗ ꯂꯩꯔꯦ ꯑꯩꯈꯣꯏꯒꯤ ꯆꯥꯛ꯫ ꯑꯗꯣ ꯑꯩꯗꯤ ꯁꯦ ꯑꯉꯝꯕꯉꯩ ꯄꯦꯀꯤꯡ ꯇꯧ ꯂꯣꯏꯔꯒ ꯉꯥꯏꯍꯥꯛ ꯂꯩꯔ ꯇꯞꯅ ꯆꯥꯅꯤ꯫ ꯄꯨꯡ ꯀꯌꯥ ꯇꯥꯈ꯭ꯔꯒꯦꯅꯦ? 10ꯒ ꯃꯤꯅꯤꯠ 37꯫ ꯄꯣꯠ ꯂꯩꯇꯦ, ꯄꯣꯠ ꯂꯩꯇꯦ ꯍꯥꯏꯔꯒ ꯕꯦꯒꯁꯤꯡꯁꯦ ꯂꯣꯏꯅ ꯊꯜꯂꯦ꯫ ꯀꯃꯥꯏꯅ ꯇꯧꯗꯣꯏꯅꯣ ꯈꯪꯗꯦ꯫ ꯑꯥꯗꯁꯨ ꯑꯃ ꯊꯟꯅ ꯊꯝꯈ꯭ꯔꯦ, ꯑꯗꯨꯒꯩꯗꯤ ꯑꯁꯤꯁꯨ ꯊꯜꯂꯦ꯫ ꯑꯩꯁꯦ ꯌꯦꯡꯉꯣ, ꯑꯩꯈꯣꯏꯁꯦ ꯄꯤꯒꯤ ꯕꯦꯡꯒꯁꯦ ꯍꯥꯞꯅꯤꯡꯉꯥꯏ ꯂꯩꯇ꯭ꯔꯕꯅꯤꯅ ꯄ꯭ꯂꯥꯁꯇꯤꯛꯁꯦ ꯃꯀꯣꯛ ꯁꯨꯝ ꯆꯥꯎꯊꯣꯛꯇꯣꯏ ꯁꯔꯨꯛ ꯍꯥꯏꯅ ꯄꯩꯁꯥ ꯁꯠꯇꯣꯛꯑꯦ ꯃꯅꯤꯡꯗꯒꯤ꯫ ꯁꯨꯃꯥꯏꯅ ꯑꯃꯨꯛ ꯑꯃꯨꯛ ꯆꯠꯅ ꯁꯨꯃꯥꯏꯅ ꯑꯣꯚꯔ ꯑꯣꯚꯔꯗ ꯄꯨꯕꯁꯦ, ꯑꯁꯤꯅ ꯕꯦꯒꯁꯤꯡꯁꯦ ꯈꯥꯡꯗꯦ꯫ ꯂꯦꯡꯕ ꯉꯝꯗ꯭ꯔꯦ꯫ ꯀꯥꯏꯗꯩ ꯇ꯭ꯔꯦ, ꯀꯞꯀ ꯀꯩꯀꯩ ꯂꯩꯁꯜꯂꯕꯅꯤꯅ ꯁꯤꯗ ꯂꯣꯏꯅ꯫ ꯕꯥꯞꯔꯦ꯫ ꯍꯌꯦꯡ ꯀꯅꯥ ꯄꯨꯅꯤ ꯁꯤꯗ? ꯑꯁꯤꯒꯗꯅ ꯀꯨꯀꯔꯒ, ꯀꯨꯀꯔ ꯈꯥꯡ ꯍꯥꯄꯛꯈꯤꯅꯤ꯫ ꯑꯗꯩ ꯄ꯭ꯂꯦꯠꯀꯁꯨ ꯋꯥꯠꯂꯤꯅꯦ꯫ ꯆꯥꯛ ꯆꯥꯕ ꯄ꯭ꯂꯦꯠ, ꯁꯣꯔꯤꯌꯥ ꯃꯆꯥ꯫ ꯁꯣꯔꯤꯌꯥ ꯃꯆꯥ ꯄ꯭ꯂꯦꯠ ꯀꯩꯀꯩ ꯂꯩꯔꯤ꯫ ꯑꯗꯨꯒ ꯑꯁꯤꯒꯗꯅ ꯀꯔꯤ ꯍꯥꯞꯀꯅꯤ ꯍꯥꯏꯗꯤ ꯁꯤ ꯃꯣꯟ ꯑꯅꯤꯈꯛ ꯂꯩꯍꯧꯔꯤ꯫ ꯃꯣꯟ ꯑꯅꯤꯁꯦ ꯍꯥꯞꯆꯤꯜꯂꯅꯤ ꯁꯤꯒꯗ꯫ ꯆꯥꯛꯀ ꯆꯥꯅꯤꯡꯗ꯭ꯔꯦꯗ꯫ ꯁꯦ ꯍꯧꯖꯤꯛ ꯐꯝꯁꯦ ꯐꯖꯅ ꯀꯟꯊꯣꯛꯑꯅꯤ꯫ ꯍꯧꯖꯤꯛꯁꯦ ꯄꯨꯡ 11ꯒ ꯃꯤꯅꯤꯠ 15 ꯇꯥꯔꯦ꯫ ꯇꯨꯝꯗꯤ ꯇꯨꯝꯅꯤꯡꯉꯦ, ꯍꯣꯔꯦꯟ ꯇꯨꯝꯕ ꯌꯥꯔꯣꯏꯗꯣꯏꯅꯦꯕ꯫ ꯑꯩ ꯆꯥꯛ ꯈꯔ ꯆꯥꯊꯣꯛꯑꯅꯤ꯫ ꯆꯥꯛꯀ ꯆꯥꯅꯤꯡꯗ꯭ꯔꯦ꯫ ꯆꯤꯛꯀꯟ ꯉꯧꯔꯤꯉꯩꯗ ꯑꯩꯈꯣꯏ ꯕꯕꯥꯁꯤꯅ ꯄꯣꯔꯛ ꯄꯣꯔꯛꯑꯒ ꯄꯤꯖꯗꯅꯅꯦ, ꯑꯩ ꯄꯨꯛꯀ ꯏꯊꯟ ꯊꯟꯒꯠꯈ꯭ꯔꯦ꯫ ꯑꯗꯨꯏꯁꯨ ꯈꯔꯗꯤ ꯆꯥꯛ ꯈꯤꯇꯪꯗꯤ ꯆꯥꯔꯅꯤ, ꯑꯗꯨꯒ ꯄꯣꯊꯥꯔꯅꯤ꯫ ꯍꯌꯦꯡꯗꯤ ꯉꯟꯇꯥꯅ ꯍꯧꯒꯠꯇ ꯌꯥꯔꯣꯏ, ꯂꯥꯏ ꯇꯤꯟ ꯃꯅꯥ ꯄꯪꯕ꯫ ꯇ꯭ꯔꯦꯟꯗ ꯆꯥꯅꯕ ꯈꯔꯗꯤ ꯊꯣꯡꯅ ꯄꯨꯗ ꯌꯥꯔꯣꯏꯕ꯫ ꯈꯔ ꯊꯣꯡꯉꯒ ꯑꯗꯨꯒꯩꯗꯤ ꯃꯤꯒꯤ ꯁꯤꯂꯤꯟꯗꯔꯁꯦ ꯄꯤꯊꯣꯛꯎꯔꯅꯤ, ꯂꯣꯏꯔꯦ꯫ ꯑꯗꯨꯒꯩꯗꯤ ꯂꯥꯏ ꯇꯤꯟ ꯃꯅꯥ ꯄꯪꯕ ꯍꯌꯦꯡꯗꯤ ꯑꯗꯨꯝ ꯆꯠꯂꯅꯤ꯫ ꯑꯗꯣ ꯃꯌꯥꯝ, ꯉꯁꯤꯒꯤꯗꯤ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯩꯁꯨ ꯆꯤꯛꯀꯟꯁꯦ, ꯑꯩꯁꯨ ꯈꯔ ꯆꯥꯛ ꯆꯥꯔꯒ ꯄꯣꯊꯥꯔꯅꯤ꯫ ꯂꯣꯏꯁꯤꯟꯖꯔꯒꯦꯀꯣ꯫ ꯒꯨꯗ ꯅꯥꯏꯠ ꯃꯌꯥꯝ꯫ ꯑꯗꯣ ꯃꯌꯥꯝ, ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯨ꯫